ꯅꯍꯥ ꯑꯣꯏꯔꯤꯉꯩ ꯍꯥꯏꯕꯁꯦ ꯐꯪꯅꯤꯡꯕꯒꯤ ꯂꯥꯡꯇꯛꯅꯕꯅꯤ, ꯊꯧꯅꯥꯅꯤ, ꯄꯥꯡꯒꯜꯅꯤ, ꯊꯧꯖꯥꯜꯅꯤ, ꯏꯁꯥꯅ ꯏꯁꯥꯕꯨ ꯊꯥꯖꯖꯕꯅꯤ, ꯃꯤꯡꯆꯠꯅꯤ, ꯂꯣꯏꯅꯅ ꯄꯨꯟꯁꯤꯕꯨ ꯑꯁꯦꯡꯕ ꯃꯉꯥꯜ ꯅꯥꯏꯕ ꯑꯃꯁꯨꯡ ꯃꯄꯨꯡ ꯐꯥꯍꯜꯂꯤꯕꯅꯤ꯫ ꯅꯍꯥ ꯑꯣꯏꯔꯤꯉꯩꯒꯤ ꯅꯤꯁꯥ, ꯅꯥꯄꯜ ꯆꯥꯎꯕ, ꯃꯤꯅꯨꯡꯁꯤ ꯌꯥꯎꯗꯕ, ꯑꯣꯏꯖꯕ ꯊꯤꯕ, ꯆꯥꯎꯊꯣꯛꯄ, ꯏꯊꯛ ꯏꯔꯥꯡꯗ ꯂꯨꯞꯄ, ꯈꯣꯜ ꯀꯜꯕ ꯃꯌꯥꯝꯁꯤꯡ ꯑꯁꯤꯅ ꯄꯨꯟꯁꯤꯕꯨ ꯁꯥꯒꯤ ꯃꯇꯧꯒꯨꯝ ꯃꯑꯣꯡ ꯃꯔꯤꯜ ꯅꯥꯏꯗꯅ ꯂꯩꯈꯥ ꯇꯥꯍꯜꯂꯤ꯫ ꯁꯦꯟꯁꯤꯡ ꯅꯍꯥ ꯑꯣꯏꯕꯒꯤ ꯐꯪꯅꯤꯡꯕꯒꯤ ꯂꯥꯡꯇꯛꯅꯕꯅ ꯀꯉꯥꯎꯅꯈꯤ꯫ ꯃꯨꯂꯤꯌꯥꯒꯤ ꯑꯏꯪꯕ ꯏꯁꯤꯡ ꯃꯔꯤꯛ ꯀꯨꯝꯕ ꯋꯥꯍꯩꯁꯤꯡꯅ ꯃꯥꯒꯤ ꯂꯥꯡꯇꯛꯅꯕꯗꯣ ꯀꯣꯛꯍꯟꯈ꯭ꯔꯦ꯫ ꯕ꯭ꯔꯣꯡ ꯕ꯭ꯔꯣꯡ ꯁꯧꯔꯤꯕ ꯆꯤꯅꯤ ꯃꯍꯤꯗ ꯏꯁꯤꯡ ꯆꯥꯏꯁꯤꯟꯕꯗ ꯀꯣꯡꯒꯣꯜ ꯀꯣꯛꯈꯤꯗꯨꯅ ꯐꯠꯇꯕ ꯑꯃꯣꯠꯄ ꯃꯈꯩ ꯆꯠꯈ꯭ꯔꯒ ꯑꯁꯦꯡꯕ ꯑꯍꯥꯎꯕ ꯃꯍꯤ ꯈꯛꯇꯪ ꯂꯩꯍꯧꯕꯒꯨꯝ ꯅꯍꯥ ꯑꯣꯏꯕꯒꯤ ꯐꯪꯅꯤꯡꯕꯒꯤ ꯂꯥꯡꯇꯛꯅꯕꯗꯣ ꯀꯣꯛꯈ꯭ꯔꯦ꯫ ꯁꯨꯞꯅꯇꯪꯒꯤ ꯅꯍꯥ ꯑꯣꯏꯗꯨꯅ ꯂꯩꯍꯧꯔꯦ꯫ ꯅꯨꯄꯤꯒꯤ ꯋꯥꯍꯩꯅ ꯑꯇꯣꯟꯕ ꯑꯃꯗꯤ ꯄꯨꯛꯆꯦꯜ ꯁꯦꯡꯕꯕꯨ ꯑꯗꯨꯛꯀꯤ ꯃꯇꯤꯛ ꯊꯨꯅ ꯃꯥꯡꯍꯟꯕꯒꯨꯝ, ꯑꯗꯨꯛꯀꯤ ꯃꯇꯤꯛ ꯊꯨꯅꯁꯨ ꯑꯐꯕ ꯑꯣꯏꯍꯟꯕ ꯉꯝꯃꯤ꯫ ꯅꯨꯃꯤꯠ ꯑꯗꯨꯗꯒꯤ ꯁꯦꯟꯁꯤꯡ ꯄꯨꯝꯅꯧ ꯅꯧꯕ ꯃꯤ ꯑꯃ ꯑꯣꯏꯈ꯭ꯔꯦ꯫ ꯃꯥ ꯑꯁꯨꯛꯀꯤ ꯃꯇꯤꯛ ꯁꯥꯎꯒꯜꯂꯤ꯫ ꯊꯕꯛ ꯁꯨꯕ ꯁꯤꯟꯃꯤꯁꯤꯡꯕꯨ ꯀꯔꯤꯁꯨ ꯂꯩꯇꯕ ꯋꯥꯐꯝ ꯑꯃꯒꯤꯁꯨ ꯍꯦꯛꯇ ꯆꯩ ꯊꯥꯡꯉꯤ꯫ ꯃꯈꯣꯏꯕꯨ ꯊꯤꯅ ꯆꯩꯕ, ꯐꯨꯕ ꯑꯁꯦ ꯃꯥꯒꯤ ꯂꯤꯆꯠꯅꯤ꯫ ꯃꯥꯒꯤ ꯃꯈꯥꯗ ꯂꯩꯕꯁꯤꯡꯅ ꯃꯥꯕꯨ ꯎꯕꯗ ꯊꯛ ꯊꯛ ꯅꯤꯛꯄ ꯃꯈꯩ ꯀꯤ꯫ ꯊꯕꯛ ꯁꯨꯕꯁꯤꯡꯅ ꯃꯥ ꯂꯥꯛꯄ ꯎꯕꯗ ꯊꯕꯛ ꯁꯨꯖꯤꯟꯅꯩ, ꯑꯗꯨꯕꯨ ꯃꯥꯅ ꯃꯃꯥꯏ ꯍꯦꯛ ꯂꯩꯊꯣꯛꯈꯤꯕꯒ ꯉꯥꯟꯊꯛꯇ ꯍꯤꯗꯥꯛ ꯃꯅꯥ ꯍꯥꯞꯇꯨꯅ ꯊꯛꯇꯨꯅ ꯂꯩꯊꯣꯛꯏ꯫ ꯃꯤꯄꯨꯝ ꯈꯨꯗꯤꯡꯃꯛꯅ ꯃꯥꯕꯨ ꯃꯇꯨꯡꯗ ꯆꯩ ꯊꯥꯡꯉꯤ꯫ ꯑꯗꯨꯕꯨ ꯅꯨꯃꯤꯠꯇꯨꯗꯒꯤ ꯁꯦꯟꯁꯤꯡ ꯑꯁꯦ ꯑꯐꯕ, ꯊꯧꯖꯥꯜ ꯂꯩꯕ, ꯆꯤꯡ ꯂꯦꯝꯕ ꯑꯃꯗꯤ ꯈꯥꯡꯕ ꯀꯟꯕ ꯍꯥꯏꯕꯗꯨ ꯑꯣꯏꯈ꯭ꯔꯦ꯫ ꯅꯨꯃꯤꯠ ꯀꯌꯥꯅꯤ ꯍꯧꯈ꯭ꯔꯦ꯫ ꯅꯣꯡꯃ ꯅꯨꯃꯤꯗꯥꯡ ꯋꯥꯏꯔꯝ ꯑꯃ ꯁꯦꯟꯁꯤꯡꯗꯣ ꯂꯧꯕꯨꯛ ꯌꯦꯡꯕ ꯆꯠꯂꯝꯃꯤ꯫ ꯏꯁꯤꯡ ꯆꯤꯡꯈꯠꯅꯅꯕ ꯁꯎꯟꯒꯤ ꯄꯥꯇ꯭ꯔꯗꯨꯗꯤ ꯎꯪꯗꯨꯅ ꯂꯩꯔꯤ꯫ ꯅꯥꯀꯜ ꯑꯃꯗ ꯅꯂꯥꯒꯤ ꯄꯜ ꯅꯤꯡꯈꯥꯏꯗꯨꯅ ꯂꯩꯔꯦ꯫ ꯏꯁꯤꯡꯗꯣ ꯑꯣꯔꯣ ꯑꯣꯔꯣ ꯄꯥꯊꯔꯦ꯫ ꯏꯁꯤꯡꯁꯤꯡꯗꯣ ꯐꯩꯗꯣꯝꯁꯤꯡꯗ ꯌꯧꯗ꯭ꯔꯦ, ꯑꯗꯨꯕꯨ ꯐꯩꯗꯣꯝ ꯁꯦꯟꯅꯔꯤꯕꯤ ꯍꯅꯨꯕꯤꯗꯣ ꯇꯨꯃꯤꯟꯅ ꯐꯝꯂꯤ꯫ ꯃꯐꯝ ꯑꯗꯨꯗ ꯏꯁꯤꯡ ꯌꯧꯔꯛꯇ꯭ꯔꯤꯕꯗꯣ ꯀꯔꯤꯒꯤꯅꯣ, ꯀꯔꯝ ꯍꯥꯏꯅ ꯇꯧꯔꯕꯖꯥꯠꯅꯣ ꯍꯥꯏꯕꯒꯤ ꯋꯥꯈꯜꯒ ꯑꯃꯠꯇ ꯇꯧꯗꯅ ꯇꯨꯃꯤꯟꯅ ꯐꯝꯗꯨꯅ ꯂꯩꯔꯤ꯫ ꯍꯥꯟꯅꯗꯤ ꯃꯗꯨꯒꯨꯝꯕꯗꯣ ꯎꯕꯗ ꯁꯦꯟꯁꯤꯡꯗꯣ ꯌꯥꯝꯅ ꯁꯥꯎꯒꯜꯂꯝꯕꯅꯤ꯫ ꯅꯨꯄꯤ ꯑꯗꯨꯒꯤ ꯅꯣꯡꯃꯒꯤ ꯈꯨꯠꯁꯨꯃꯜ ꯀꯛꯀꯅꯤ꯫ ꯄꯥꯇ꯭ꯔ ꯁꯦꯟꯅꯔꯤꯕ ꯃꯤꯁꯛꯁꯤꯡ ꯑꯗꯨꯕꯨꯁꯨ ꯌꯥꯝꯅ ꯊꯤꯅ ꯆꯩꯕꯤꯒꯅꯤ꯫ ꯑꯗꯨꯕꯨ ꯉꯁꯤꯗꯤ ꯃꯥ ꯁꯥꯎꯗ꯭ꯔꯦ꯫ ꯃꯥꯅ ꯂꯩꯕꯥꯛ ꯈꯔ ꯂꯧꯔꯒ ꯃꯦꯟꯁꯤꯜꯂꯦ꯫ ꯑꯗꯨꯒ ꯂꯧꯕꯨꯛꯇ ꯆꯠꯂꯒ ꯍꯅꯨꯕꯤ ꯑꯗꯨꯗ ꯍꯥꯏꯔꯨꯔꯦ, "ꯅꯪꯅ ꯁꯤꯗ ꯐꯝꯗꯨꯅ ꯂꯩꯊꯣꯛꯂꯤ, ꯑꯁꯣꯝꯗꯅ ꯏꯁꯤꯡ ꯂꯣꯏꯅ ꯄꯥꯊꯗꯨꯅ ꯂꯩꯔꯦ꯫" ꯍꯅꯨꯕꯤꯗꯨꯅ ꯄꯥꯈꯠꯅ ꯍꯥꯏꯔꯛꯏ, "ꯍꯧꯖꯤꯛꯇ ꯀꯥꯏꯕ ꯑꯣꯏꯔꯝꯒꯅꯤ ꯏꯕꯨꯡꯉꯣ, ꯑꯩ ꯍꯧꯖꯤꯛꯇ ꯑꯃꯨꯛꯇ ꯁꯦꯝꯖꯤꯜꯂꯨꯈꯤꯒꯦ꯫" ꯃꯁꯤ ꯍꯥꯏꯔꯒ ꯃꯥ ꯃꯁꯥꯗꯣ ꯊꯛ ꯊꯛ ꯅꯤꯛꯂꯛꯂꯦ꯫ ꯁꯦꯟꯁꯤꯡꯅ ꯃꯥꯕꯨ ꯊꯦꯝꯖꯤꯟꯕꯤꯔꯗꯨꯅ ꯍꯥꯏꯔꯛꯏ, "ꯆꯦꯟꯒꯅꯨ, ꯆꯦꯟꯒꯅꯨ, ꯑꯩꯅ ꯄꯜ ꯑꯗꯣ ꯈꯥꯕꯤꯔꯝꯂꯕꯅꯤ꯫" "ꯍꯅꯨꯕꯗꯣ ꯍꯧꯖꯤꯛꯀꯥꯟꯗꯤ ꯎꯗ꯭ꯔꯦꯅꯦ, ꯃꯥꯕꯨ ꯀꯔꯤ ꯇꯧꯔꯤꯒꯦ? ꯀꯔꯤꯃꯠꯇ ꯁꯨꯗꯅ ꯂꯩꯔꯕ꯭ꯔꯣ?" ꯍꯅꯨꯕꯤꯗꯨꯅ ꯍꯔꯥꯎꯅ ꯍꯥꯏꯔꯛꯏ, "ꯏꯕꯨꯡꯉꯣ, ꯃꯥ ꯊꯕꯛ ꯁꯨꯅꯤꯡꯉꯥꯏ ꯂꯩꯇꯗꯨꯅ ꯌꯨꯝꯗ ꯑꯗꯨꯝ ꯂꯦꯝꯅ ꯐꯝꯗꯨꯅ ꯂꯩꯔꯦ꯫" ꯁꯦꯟꯁꯤꯡꯅ ꯌꯥꯝꯅ ꯏꯪꯅ ꯍꯥꯏꯔꯛꯏ, "ꯑꯗꯨꯗꯤ ꯑꯩꯈꯣꯏꯒꯤ ꯑꯁꯤꯗ ꯊꯕꯛ ꯌꯥꯎꯍꯜꯂꯣ꯫ ꯎ ꯈꯔ ꯌꯥꯟꯒꯗꯕ ꯂꯩꯕꯅꯤ, ꯃꯗꯨ ꯇꯧꯍꯜꯂꯣꯗꯅ꯫" ꯃꯁꯦ ꯍꯥꯏꯔꯝꯂꯒ ꯃꯥ ꯒꯨꯍꯥꯔꯣꯝꯗ ꯂꯥꯛꯂꯦ꯫ ꯏꯁꯤꯡ ꯆꯥꯏꯅꯕ ꯁꯎꯟꯒꯤ ꯄꯥꯇ꯭ꯔ ꯑꯆꯧꯕꯗꯣ ꯃꯔꯤꯅꯤ꯫ ꯇꯥꯟꯖꯥ ꯑꯗꯨꯗ ꯁꯦꯟꯅꯔꯤꯕ ꯑꯅꯤꯗꯤ ꯕꯣꯔꯣꯏ ꯍꯦꯛꯄ ꯆꯠꯈ꯭ꯔꯦ꯫ ꯈꯪꯍꯧꯗꯅ ꯁꯦꯟꯁꯤꯡꯅ ꯃꯐꯝ ꯑꯗꯨꯗ ꯂꯥꯛꯄ ꯎꯕꯗ ꯃꯈꯣꯏ ꯄꯥꯈꯠꯄꯅ ꯂꯣꯏꯔꯦ꯫ ꯊꯥꯀꯨꯔꯅ ꯑꯅꯤꯃꯗꯤ ꯀꯗꯥꯏ ꯆꯠꯈ꯭ꯔꯕ ꯍꯥꯏꯅ ꯍꯪꯂꯛꯂꯕꯗꯤ ꯀꯔꯤ ꯄꯥꯎꯈꯨꯝ ꯄꯤꯒꯅꯤ? ꯃꯈꯣꯏ ꯄꯨꯝꯅꯃꯛ ꯇꯨꯃꯤꯟ ꯇꯨꯃꯤꯟ ꯂꯩꯅꯔꯦ꯫ ꯄꯨꯛꯅꯤꯡꯗꯗꯤ ꯀꯤꯕꯅ ꯂꯣꯏꯔꯦ꯫ ꯍꯥꯏꯅ ꯍꯥꯏꯅ ꯁꯦꯟꯁꯤꯡꯅ ꯍꯪꯂꯛꯏ, "ꯃꯈꯣꯏ ꯑꯅꯤꯗꯤ ꯀꯗꯥꯏ ꯆꯠꯈ꯭ꯔꯕ?" ꯀꯅꯥꯃꯠꯇꯅ ꯄꯥꯎꯈꯨꯝ ꯑꯃꯠꯇ ꯄꯤꯔꯛꯇꯦ꯫ ꯈꯪꯍꯧꯗꯅ ꯊꯕꯛ ꯁꯨꯕ ꯑꯅꯤ ꯑꯗꯣ ꯐꯩꯖꯣꯝ ꯃꯆꯤꯗ ꯕꯣꯔꯣꯏ ꯃꯌꯥꯝ ꯑꯃ ꯌꯣꯝꯂꯒ ꯄꯨꯗꯨꯅ ꯂꯥꯛꯂꯦ꯫ ꯃꯕꯥꯅꯤ ꯍꯔꯥꯎ ꯍꯔꯥꯎ ꯋꯥꯔꯤ ꯁꯥꯗꯨꯅ ꯂꯥꯛꯂꯤ꯫ ꯈꯪꯍꯧꯗꯅ ꯁꯦꯟꯁꯤꯡꯕꯨ ꯍꯦꯛ ꯎꯕꯗ ꯃꯈꯣꯏ ꯑꯅꯤ ꯊꯋꯥꯏ ꯃꯄꯥꯜꯗ ꯊꯣꯛꯈ꯭ꯔꯦ꯫ ꯃꯈꯣꯡ ꯊꯥꯡꯕ ꯊꯣꯛꯇ꯭ꯔꯦ, ꯆꯪꯁꯤꯜꯂꯛꯄꯁꯨ ꯉꯝꯗ꯭ꯔꯦ, ꯍꯟꯗꯣꯛꯈꯤꯕꯁꯨ ꯉꯝꯗ꯭ꯔꯦ꯫ ꯉꯁꯤꯗꯤ ꯃꯈꯣꯏ ꯆꯩ ꯆꯥꯕ ꯁꯣꯏꯗ꯭ꯔꯦ, ꯈꯨꯠꯁꯨꯃꯜꯁꯨ ꯁꯣꯏꯗꯅ ꯀꯛꯈ꯭ꯔꯅꯤ꯫ ꯃꯈꯣꯏꯒꯤ ꯈꯣꯡꯊꯥꯡ ꯇꯞꯊꯔꯛꯂꯦ꯫ ꯇꯟꯖꯥ ꯑꯗꯨꯗ ꯁꯦꯟꯁꯤꯡꯅ ꯀꯧꯔꯛꯏ, "ꯂꯥꯛꯑꯣ, ꯂꯥꯛꯑꯣ, ꯕꯣꯔꯣꯏ ꯑꯗꯨꯕꯨ ꯃꯨꯜꯂꯕ꯭ꯔꯣ? ꯑꯩꯁꯨ ꯈꯔ ꯆꯥꯒꯦ꯫ ꯑꯩꯈꯣꯏꯒꯤ ꯂꯧꯕꯨꯛꯇ ꯄꯥꯟꯕꯗꯨꯔꯣ?" ꯃꯈꯣꯏ ꯑꯃꯨꯛꯀ ꯍꯦꯟꯅ ꯀꯤꯔꯦ꯫ ꯉꯁꯤꯗꯤ ꯃꯈꯣꯏꯕꯨ ꯊꯥꯀꯨꯔꯅ ꯍꯤꯡꯅꯗꯤ ꯊꯥꯔꯔꯣꯏ꯫ ꯀꯌꯥꯗ ꯅꯨꯡꯁꯤ ꯅꯨꯡꯁꯤꯅ ꯉꯥꯡꯂꯤꯕꯅꯣ꯫ ꯇꯧꯁꯤꯟꯅꯔꯒ ꯃꯈꯣꯏꯕꯨ ꯊꯤꯅ ꯑꯃꯨꯛ ꯇꯧꯔꯛꯀꯗꯧꯔꯤꯕꯅꯤ꯫ ꯑꯅꯤ ꯑꯗꯣ ꯀꯤꯃꯟꯗꯨꯅ ꯑꯃꯨꯛꯀ ꯍꯦꯟꯅ ꯇꯥꯁꯤꯟꯅꯈ꯭ꯔꯦ꯫ ꯆꯦꯟꯁꯤꯡꯅ ꯑꯃꯨꯛꯀ ꯍꯥꯏꯔꯛꯏ, "ꯊꯨꯅ ꯂꯥꯛꯑꯣꯅꯦ, ꯑꯩꯗꯤ ꯑꯃꯨꯟꯕ ꯑꯣꯏꯅ ꯆꯥꯒꯦ꯫ ꯀꯅꯥꯅꯣ ꯑꯃ ꯑꯩꯈꯣꯏꯒꯤ ꯌꯨꯝꯗꯒꯤ ꯊꯨꯝ ꯈꯔ ꯂꯧꯔꯨꯆꯣ꯫" ꯃꯈꯣꯏ ꯑꯅꯤ ꯑꯗꯨꯗ ꯑꯣꯟꯁꯤꯜꯂꯒ, "ꯅꯈꯣꯏ ꯑꯅꯤ ꯂꯥꯛꯑꯣꯗꯅ, ꯑꯁꯣꯝ ꯅꯥꯀꯟꯗ ꯍꯧꯕ ꯄꯥꯝꯕꯤꯁꯤꯗꯤ ꯍꯥꯎꯕꯅꯤ꯫ ꯕꯣꯔꯣꯏ ꯆꯥꯔꯁꯤ ꯂꯥꯛꯑꯣ꯫ ꯊꯕꯛꯇꯤ ꯀꯣꯟꯅ ꯁꯨꯔꯁꯨ ꯌꯥꯏ꯫" ꯍꯧꯖꯤꯛꯇꯤ ꯅꯨꯄꯥ ꯑꯅꯤ ꯑꯗꯣ ꯊꯥꯖꯕ ꯈꯔ ꯐꯥꯎꯔꯛꯂꯦ꯫ ꯃꯈꯣꯏ ꯑꯅꯤꯅ ꯕꯣꯔꯣꯏꯗꯣ ꯆꯦꯟꯁꯤꯡꯒꯤ ꯃꯃꯥꯡꯗ ꯂꯣꯏꯅ ꯊꯝꯂꯦ, ꯑꯗꯨꯒ ꯑꯃꯨꯟ ꯑꯃꯨꯟꯕ ꯈꯟꯒꯠꯂꯒ ꯃꯉꯣꯟꯗ ꯄꯤꯔꯦ꯫ ꯅꯨꯄꯥ ꯑꯃꯅ ꯊꯨꯝ ꯈꯔ ꯄꯨꯔꯗꯨꯅ ꯂꯥꯛꯂꯦ꯫ ꯄꯨꯡꯈꯥꯏꯃꯨꯛꯇꯤ ꯏꯁꯤꯡ ꯆꯥꯏꯕꯗꯣ ꯂꯦꯞꯂꯦ꯫ ꯕꯣꯔꯣꯏꯁꯤꯡ ꯑꯗꯣ ꯆꯥꯕ ꯍꯧꯔꯛꯄꯗ ꯊꯥꯀꯨꯔ ꯑꯗꯣ ꯆꯠꯅꯅꯕ ꯍꯧꯒꯠꯂꯛꯂꯦ꯫ ꯕꯣꯔꯣꯏ ꯍꯦꯛꯄ ꯆꯠꯂꯨꯕ ꯑꯅꯤ ꯑꯗꯨꯅ ꯃꯈꯨꯠ ꯂꯣꯟꯅꯔꯗꯨꯅ ꯍꯥꯏꯔꯛꯏ, "ꯉꯥꯛꯄꯤꯒꯅꯤ ꯏꯕꯨꯡꯉꯣ, ꯆꯥꯛ ꯂꯥꯝꯃꯟꯈ꯭ꯔꯗꯨꯅ ꯕꯣꯔꯣꯏ ꯍꯦꯛꯄ ꯆꯠꯆꯔꯨꯕꯅꯤ, ꯅꯠꯇ꯭ꯔꯕꯗꯤ ꯑꯁꯨꯝꯅ ꯊꯕꯛ ꯍꯨꯟꯗꯣꯛꯂꯝꯂꯒ ꯀꯔꯤꯁꯨ ꯆꯠꯂꯣꯏ꯫" ꯆꯦꯟꯁꯤꯡꯅ ꯌꯥꯝꯅ ꯇꯞꯅ ꯍꯥꯏꯔꯛꯏ, "ꯃꯁꯤꯗ ꯀꯔꯤ ꯀꯥꯏꯕꯒꯦ? ꯕꯣꯔꯣꯏꯗꯤ ꯑꯩꯁꯨ ꯆꯥꯔꯤꯁꯤꯅꯤ꯫ ꯄꯨꯡꯈꯥꯏ ꯑꯃ, ꯄꯨꯡ 1 ꯊꯕꯛ ꯂꯦꯞꯄꯕꯨ ꯀꯔꯤ ꯀꯥꯏꯒꯦ? ꯅꯈꯣꯏꯅꯕꯨ ꯁꯨꯅꯤꯡꯂꯕꯗꯤ ꯄꯨꯡ 1ꯒꯤ ꯊꯕꯛꯇꯣ ꯄꯨꯡꯈꯥꯏ ꯑꯃꯗ ꯁꯨꯗꯣꯛꯄꯁꯨ ꯌꯥꯏ꯫" ꯆꯦꯟꯁꯤꯡ ꯍꯟꯈ꯭ꯔꯦ꯫ ꯃꯈꯣꯏ ꯃꯔꯤ ꯋꯥꯔꯤ ꯁꯥꯟꯅꯔꯤ꯫ ꯑꯃꯅ ꯍꯥꯏꯔꯛꯏ, "ꯃꯄꯨ ꯏꯕꯨꯡꯉꯣꯁꯤꯅ ꯑꯁꯨꯝꯅ ꯇꯧꯔꯕꯗꯤ ꯊꯕꯛ ꯇꯧꯕꯗꯁꯨ ꯊꯋꯥꯏ ꯅꯨꯡꯉꯥꯏ, ꯁꯨꯅꯤꯡꯉꯤ꯫ ꯃꯥꯗꯤ ꯆꯩꯕꯒ ꯊꯥꯡꯕꯒ꯫" ꯑꯅꯤꯁꯨꯕꯗꯨꯅ ꯑꯃꯨꯛ ꯍꯥꯏꯔꯛꯏ, "ꯑꯩꯗꯤ ꯉꯁꯤꯗꯤꯅꯦ ꯍꯤꯡꯗ꯭ꯔꯦꯗꯅ ꯍꯥꯏꯅ ꯈꯜꯂꯨꯔꯕꯅꯤ꯫" ꯑꯍꯨꯝꯁꯨꯕꯗꯨꯅ ꯍꯥꯏꯔꯛꯏ, "ꯀꯔꯤ ꯇꯧꯔꯕꯅꯣ ꯈꯪꯗꯦ, ꯅꯨꯃꯤꯠ ꯈꯔꯅꯤꯁꯤꯗ ꯃꯥꯒꯤ ꯂꯝꯆꯠꯁꯦ ꯈꯔꯗꯤ ꯍꯣꯡꯂꯦ꯫" ꯃꯔꯤꯁꯨꯕꯗꯨꯅ, "ꯑꯗꯨꯕꯨ ꯅꯨꯃꯤꯗꯥꯡ ꯋꯥꯏꯔꯝꯗ ꯑꯩꯈꯣꯏꯕꯨ ꯈꯨꯠꯁꯨꯃꯜ ꯁꯨꯅ ꯐꯪꯒꯗꯔꯅꯤ?" ꯑꯍꯥꯟꯕꯗꯨꯅ, "ꯅꯪꯁꯤꯗꯤ ꯄꯪꯈ꯭ꯔꯕ ꯃꯤꯅꯤ, ꯃꯤꯒꯤ ꯃꯑꯣꯡ ꯃꯇꯧꯗꯨ ꯈꯪꯗ꯭ꯔꯣ?" ꯑꯅꯤꯁꯨꯕꯗꯨꯅ, "ꯍꯧꯖꯤꯛꯇꯤ ꯊꯕꯛ ꯐꯖꯅ ꯁꯨꯕ ꯍꯧꯔꯅꯤ꯫" ꯑꯍꯨꯝꯁꯨꯕꯗꯨꯅ, "ꯅꯠꯇ꯭ꯔꯗꯤ ꯀꯔꯤꯅꯣ? ꯃꯥꯅ ꯑꯩꯈꯣꯏꯗ ꯊꯥꯖꯕ ꯊꯝꯗꯨꯅ ꯄꯨꯝꯅꯃꯛ ꯁꯤꯟꯅꯔꯤ꯫ ꯑꯗꯨ ꯑꯣꯏꯔꯕꯗꯤ ꯃꯥꯒꯤ ꯊꯥꯖꯕ ꯃꯥꯡꯍꯟꯗꯕ ꯍꯥꯏꯕꯁꯦ ꯑꯩꯈꯣꯏꯒꯤ ꯏꯊꯧ ꯅꯠꯇ꯭ꯔꯣ?" ꯃꯔꯤꯁꯨꯕꯗꯨꯅ, "ꯑꯣꯏꯅꯤꯡꯕ ꯑꯣꯏꯁꯅꯨ ꯇꯥꯗ, ꯑꯩꯗꯤ ꯊꯥꯀꯨꯔ ꯑꯁꯦ ꯀꯌꯥ ꯊꯥꯖꯕ ꯉꯝꯗꯦ꯫" ꯅꯣꯡꯃꯗꯤ ꯆꯦꯟꯁꯤꯡꯗꯣ ꯊꯕꯛ ꯑꯃꯒꯤꯗꯃꯛ ꯂꯧꯔꯨꯡꯁꯪ ꯆꯠꯄ ꯇꯥꯔꯝꯃꯤ꯫ ꯃꯥꯏꯜ 5ꯃꯨꯛ ꯂꯥꯞꯄꯤ꯫ ꯃꯥꯗꯤ ꯑꯌꯥꯝꯕ ꯃꯇꯝꯗ ꯁꯒꯣꯜꯗ ꯆꯠꯂꯤ, ꯑꯗꯨꯕꯨ ꯉꯁꯤꯗꯤ ꯅꯨꯡꯁꯥ ꯌꯥꯝꯅ ꯁꯥꯃꯟꯕꯁꯤꯗ ꯁꯒꯣꯜ ꯒꯥꯔꯤꯗ ꯆꯠꯂꯒꯦ ꯍꯥꯏꯅ ꯈꯜꯂꯤ꯫ ꯃꯥꯅ ꯃꯍꯥꯕꯤꯔꯕꯨ ꯃꯥ ꯂꯧꯕ ꯂꯥꯛꯎ ꯍꯥꯏꯗꯨꯅ ꯄꯥꯎ ꯊꯥꯔꯦ꯫ ꯄꯨꯡ 9 ꯇꯥꯔꯛꯄꯗ ꯃꯍꯥꯕꯤꯔꯅ ꯃꯥꯕꯨ ꯀꯧꯔꯛꯏ꯫ ꯆꯦꯟꯁꯤꯡꯁꯨ ꯊꯧꯔꯥꯡ ꯂꯣꯏꯔꯒ ꯉꯥꯏꯗꯨꯅ ꯂꯩꯔꯕꯅꯤ꯫ ꯊꯨꯅꯃꯛ ꯁꯒꯣꯜ ꯒꯥꯔꯤ ꯑꯗꯨꯗ ꯀꯥꯈꯠꯂꯦ꯫ ꯃꯥꯒꯤ ꯁꯒꯣꯜꯗꯣ ꯃꯌꯥꯡ ꯑꯣꯟꯊꯣꯛꯅ ꯀꯪꯈ꯭ꯔꯦ꯫ ꯐꯝꯐꯝꯗꯨꯁꯨ ꯑꯣꯟꯊꯣꯛꯅ ꯃꯣꯠꯈ꯭ꯔꯦ꯫ ꯁꯦꯁꯨ ꯁꯦꯒꯥꯏꯔꯦ꯫ ꯌꯦꯡꯕꯗ ꯑꯣꯟꯊꯣꯛꯅ ꯊꯤꯈ꯭ꯔꯦ꯫ ꯃꯗꯨꯗ ꯐꯝꯂꯒ ꯆꯠꯄꯗ ꯆꯦꯟꯁꯤꯡꯗꯣ ꯃꯊꯟꯇ ꯏꯀꯥꯏꯕ ꯑꯃ ꯐꯥꯎꯔꯦ꯫ ꯍꯪꯂꯛꯏ, "ꯀꯔꯤꯅꯣ ꯅꯪꯒꯤ ꯒꯥꯔꯤ ꯑꯁꯤꯕꯨ ꯐꯤꯕꯝ ꯑꯁꯨꯛ ꯊꯤꯔꯤꯁꯤꯕꯣ, ꯃꯍꯥꯕꯤꯔ? ꯁꯒꯣꯜꯁꯤꯁꯨ ꯃꯌꯥꯡ ꯀꯪꯕꯅ ꯂꯣꯏꯔꯦ꯫ ꯍꯥꯟꯅꯗꯤ ꯁꯨꯃꯥꯏꯅ ꯇꯧꯗꯦꯗ꯫ ꯍꯧꯖꯤꯛꯀꯥꯟꯁꯦ ꯃꯤ ꯇꯣꯡꯕ ꯍꯟꯊꯔꯕ꯭ꯔꯣ?" ꯃꯍꯥꯕꯤꯔꯅ ꯍꯥꯏꯔꯛꯏ, "ꯇꯣꯡꯕꯤꯅꯕ ꯃꯤꯕꯨꯗꯤ ꯂꯩ꯫ ꯑꯗꯨꯗ ꯍꯋꯥ ꯒꯥꯔꯤꯒꯤ ꯃꯃꯥꯡꯗ ꯀꯅꯥꯅ ꯁꯒꯣꯜ ꯒꯥꯔꯤ ꯇꯣꯡꯕꯤꯗꯣꯏꯅꯣ? ꯍꯥꯟꯅꯗꯤ ꯂꯨꯄꯥ 2, 2.5, 3 ꯐꯥꯎꯕ ꯐꯪꯂꯒ ꯌꯨꯝ ꯍꯟꯖꯤꯜꯂꯝꯕꯅꯤ꯫ ꯍꯧꯖꯤꯛꯇꯤ ꯑꯅꯥ 20 ꯐꯥꯎꯕ ꯇꯥꯕ ꯉꯝꯗ꯭ꯔꯦ꯫ ꯁꯥꯕꯨ ꯄꯤꯖꯒꯗ꯭ꯔꯥ, ꯃꯤꯕꯨ ꯄꯤꯖꯒꯗ꯭ꯔꯥ ꯈꯪꯗ꯭ꯔꯦ꯫ ꯇꯧꯐꯝ ꯈꯪꯗ꯭ꯔꯦꯗ꯫ ꯁꯒꯣꯜ ꯒꯥꯔꯤ ꯄꯨꯂꯞ ꯌꯣꯟꯊꯣꯛꯂꯒ ꯏꯕꯨꯡꯉꯣꯈꯣꯏꯒꯤ ꯍꯥꯖꯤꯔꯥ ꯁꯨꯔꯁꯤꯔꯥ ꯈꯜꯂꯕꯅꯤ꯫ ꯑꯗꯨꯕꯨ ꯂꯩꯕꯤꯅꯕ ꯂꯩꯇꯦ꯫ ꯌꯥꯝꯗ꯭ꯔꯕꯗ ꯁꯒꯣꯜꯒꯤ ꯆꯥꯅꯕꯁꯦ ꯑꯅꯥ 12ꯗꯤ ꯇꯉꯥꯏ ꯐꯗꯅ ꯆꯪꯉꯤ꯫ ꯃꯗꯨꯒꯤ ꯃꯊꯛꯇ ꯁꯖꯤꯛꯁꯨ ꯑꯃꯨꯛ꯫ ꯏꯁꯥꯒꯤ ꯄꯨꯛ ꯐꯥꯎꯕ ꯊꯟꯕ ꯉꯝꯗ꯭ꯔꯕꯗ ꯁꯥꯒꯤꯕꯨ ꯀꯅꯥꯅ ꯑꯃꯨꯛ ꯍꯪꯕꯤꯔꯅꯤ?" ꯆꯦꯟꯁꯤꯡꯅ ꯃꯥꯒꯤ ꯁꯦꯒꯥꯏꯔꯕ ꯐꯨꯔꯤꯠꯇꯣ ꯎꯕꯗ ꯍꯥꯏꯔꯛꯏ, "ꯂꯧ ꯁꯪ ꯑꯃ ꯑꯅꯤ ꯐꯥꯎꯕꯗꯤ ꯎꯕ ꯌꯥꯏꯅ꯫" ꯃꯍꯥꯕꯤꯔꯅ ꯃꯔꯨ ꯂꯨꯛꯊꯔꯗꯨꯅ ꯍꯥꯏꯔꯛꯏ, "ꯏꯕꯨꯡꯉꯣ, ꯂꯧ ꯎꯕ ꯍꯥꯏꯕꯁꯦ ꯄꯥꯡꯒꯜꯒꯤ ꯊꯕꯛꯅꯤ꯫ ꯂꯩꯕꯤꯅꯕ ꯂꯩꯔꯗꯤ ꯑꯩꯒꯤ ꯁꯒꯣꯜ ꯒꯥꯔꯤꯁꯦ ꯌꯣꯟꯈ꯭ꯔꯒꯦ ꯈꯜꯂꯤ, ꯑꯗꯨꯒ ꯁꯖꯤꯛ ꯐꯥꯜꯂꯒ ꯀꯩꯊꯦꯜꯗ ꯌꯣꯜꯒꯦ ꯈꯜꯂꯦ꯫ ꯍꯧꯖꯤꯛꯇꯤ ꯃꯅꯤ ꯃꯃꯧꯅ ꯁꯖꯤꯛ ꯐꯥꯜꯂꯒ ꯌꯣꯜꯂꯤ, ꯑꯅꯥ 3-4ꯗꯤ ꯐꯪꯉꯤ꯫" ꯆꯦꯟꯁꯤꯡꯅ ꯍꯪꯂꯛꯏ, "ꯍꯅꯨꯕꯤꯅ ꯆꯠꯄ꯭ꯔꯣ?" ꯃꯍꯥꯕꯤꯔꯅ ꯈꯔ ꯏꯀꯥꯏꯔꯞ ꯇꯧꯅ ꯍꯥꯏꯔꯛꯏ, "ꯅꯠꯇꯦ ꯏꯕꯨꯡꯉꯣ, ꯃꯥꯗꯤ ꯂꯥꯞꯅ ꯁꯥꯡꯅ ꯆꯠꯄ ꯉꯝꯗ꯭ꯔꯦ, ꯃꯃꯧ ꯅꯨꯄꯤꯅ ꯆꯠꯂꯤ꯫ ꯅꯨꯃꯤꯠ ꯌꯨꯡꯕ ꯐꯥꯎꯕ ꯁꯖꯤꯛ ꯐꯥꯜꯂꯤ, ꯅꯨꯡꯊꯤꯜꯗ ꯀꯩꯊꯦꯜꯗ ꯆꯠꯂꯤ, ꯅꯨꯃꯤꯗꯥꯡ ꯊꯦꯡꯂꯕ ꯃꯇꯝꯗ ꯍꯜꯂꯛꯏ꯫ ꯋꯥꯔꯕꯅꯤꯗ ꯏꯕꯨꯡꯉꯣ, ꯑꯗꯨꯕꯨ ꯀꯔꯤꯗꯤ ꯇꯧꯔꯨꯅꯤ, ꯂꯥꯏꯕꯛꯇ ꯇꯝꯂꯝꯂꯕꯅꯤ꯫" ꯆꯦꯟꯁꯤꯡꯗꯣ ꯂꯧꯔꯨꯡ ꯁꯪ ꯌꯧꯔꯛꯂꯦ꯫ ꯃꯍꯥꯕꯤꯔꯗꯣ ꯃꯥꯒꯤ ꯒꯥꯔꯤ ꯑꯗꯨꯗ ꯇꯣꯡꯕꯤꯅꯕ ꯃꯤ ꯀꯣꯏꯌꯦꯡ ꯀꯣꯏꯌꯦꯡ ꯌꯦꯡꯗꯨꯅ ꯁꯍꯔꯔꯣꯝꯗ ꯆꯠꯈ꯭ꯔꯦ꯫ ꯆꯦꯟꯁꯤꯡꯅ ꯃꯥꯕꯨ ꯄꯨꯡ 5ꯗ ꯂꯥꯛꯅꯕ ꯍꯥꯏꯈꯤ꯫ ꯆꯦꯟꯁꯤꯡꯗꯣ ꯄꯨꯡ 4ꯃꯨꯛ ꯇꯥꯔꯝꯗꯥꯏꯗ ꯊꯕꯛ ꯂꯣꯏꯔꯗꯨꯅ ꯂꯧꯔꯨꯡꯁꯪꯒꯤ ꯃꯄꯥꯟꯗ ꯊꯣꯔꯛꯂꯦ꯫ ꯍꯦꯛ ꯃꯃꯥꯡꯗ ꯀ꯭ꯋꯥ ꯌꯣꯟꯕ ꯗꯨꯀꯥꯟ ꯑꯃ ꯂꯩ꯫ ꯃꯗꯨꯗꯒꯤ ꯈꯔ ꯆꯠꯊꯣꯛꯂꯒ ꯃꯅꯥ ꯄꯨꯡꯕ ꯈꯣꯡꯅꯥꯡ ꯄꯥꯝꯕꯤ ꯑꯃ ꯍꯧꯔꯤ꯫ ꯎꯔꯨꯝ ꯑꯗꯨꯗ ꯁꯒꯣꯜ ꯑꯅꯤꯒꯤ ꯒꯥꯔꯤ, ꯁꯒꯣꯜ ꯑꯃꯒꯤ ꯒꯥꯔꯤ ꯀꯨꯜꯂꯣꯝ ꯂꯩ꯫ ꯁꯒꯣꯜꯁꯤꯡꯗꯣ ꯊꯥꯗꯣꯛꯇꯨꯅ ꯊꯝꯂꯤ꯫ ꯎꯀꯤꯜꯁꯤꯡꯅ ꯃꯈꯣꯏꯒꯤ ꯂꯣꯏꯅꯕꯁꯤꯡ ꯑꯃꯗꯤ ꯑꯣꯐꯤꯁꯥꯔꯁꯤꯡꯅ ꯇꯣꯡꯂꯛꯄ ꯁꯒꯣꯜꯁꯤꯡꯒꯤ ꯈꯥꯝꯐꯝꯅꯤ꯫ ꯆꯦꯟꯁꯤꯡꯅ ꯏꯁꯤꯡ ꯊꯛꯂꯦ, ꯀ꯭ꯋꯥ ꯆꯥꯔꯦ, ꯑꯗꯨꯒ ꯈꯜꯂꯛꯏ, "ꯍꯋꯥ ꯒꯥꯔꯤ ꯑꯃꯇꯪ ꯂꯥꯛꯂꯕꯗꯤ ꯁꯍꯔ ꯐꯥꯎꯕ ꯌꯧꯔꯨꯕ ꯌꯥꯏꯁꯦ꯫" ꯑꯁꯨꯝꯅ ꯈꯜꯂꯤꯉꯩꯗ ꯁꯖꯤꯛ ꯌꯣꯟꯕꯤ ꯑꯃ ꯍꯦꯛ ꯎꯔꯨꯔꯦ꯫ ꯃꯀꯣꯛꯇ ꯁꯖꯤꯛꯀꯤ ꯊꯨꯝꯃꯣꯛ ꯄꯨꯔꯗꯨꯅ ꯒꯥꯔꯤ ꯊꯧꯕꯁꯤꯡ ꯑꯗꯨꯒ ꯃꯃꯜ ꯇꯤꯛꯅꯔꯤ꯫ ꯆꯦꯟꯁꯤꯡꯒꯤ ꯃꯤꯍꯨꯜꯗꯣ ꯇꯤꯡ ꯇꯤꯡ ꯆꯣꯡꯂꯛꯏ꯫ "ꯑꯦ, ꯃꯁꯤꯗꯤ ꯃꯨꯂꯤꯌꯥꯅꯤꯅꯦ꯫ ꯂꯩ ꯃꯆꯨꯒꯤ ꯁꯥꯔꯤ ꯑꯃ ꯁꯦꯠꯂꯗꯨꯅ, ꯀꯦꯔꯗꯨꯅ ꯒꯥꯔꯤ ꯊꯧꯕꯁꯤꯡ ꯑꯗꯨꯒ ꯃꯃꯜ ꯍꯨꯟꯅꯔꯤ꯫" ꯒꯥꯔꯤ ꯊꯧꯕ ꯃꯌꯥꯝ ꯍꯨꯞꯆꯤꯟꯅꯔꯛꯂꯦ꯫ ꯈꯔꯅ ꯃꯉꯣꯟꯗ ꯂꯛꯅꯔꯤ, ꯈꯔꯅ ꯃꯨꯅ ꯃꯨꯅ ꯌꯦꯡꯂꯤ, ꯈꯔꯅ ꯅꯣꯛꯂꯤ꯫ ꯃꯨꯁꯤꯟ ꯃꯨꯕ ꯁꯛꯊꯤꯕ ꯒꯥꯔꯤ ꯊꯧꯕ ꯑꯃꯅ ꯍꯥꯏꯔꯛꯏ, "ꯃꯨꯂꯥ, ꯁꯖꯤꯛꯁꯦ ꯌꯥꯝꯂꯕꯗ ꯑꯅꯥ 6ꯃꯨꯛꯀꯤ ꯑꯣꯏꯅꯤꯗ꯫" ꯃꯨꯂꯤꯌꯥꯅ ꯃꯌꯥꯏ ꯀꯥꯍꯟꯕ ꯃꯤꯠꯌꯦꯡꯗ ꯌꯦꯡꯂꯗꯨꯅ ꯍꯥꯏꯔꯛꯏ, "ꯑꯅꯥ 6ꯀꯤ ꯑꯣꯏꯅꯤꯗ꯫ ꯑꯅꯥ 6ꯇ ꯂꯧꯒꯦ ꯍꯥꯏꯔꯒꯅ ꯑꯥꯗ ꯐꯝꯂꯤꯕ ꯁꯖꯤꯛ ꯌꯣꯟꯕꯤꯁꯤꯡ ꯑꯁꯤꯗꯒꯤ ꯂꯧꯔꯨꯆꯣ꯫ ꯄꯩꯁꯥ 3-4ꯗꯤ ꯇꯥꯅ ꯐꯪꯅꯤ꯫ ꯑꯩꯒꯤ ꯁꯖꯤꯛꯇꯤ ꯑꯅꯥ 12ꯗꯒꯤ ꯇꯥꯔꯣꯏ꯫" ꯃꯤꯌꯥꯏ ꯆꯜꯂꯕ ꯒꯥꯔꯤ ꯊꯧꯕ ꯑꯃ ꯒꯥꯔꯤ ꯃꯊꯛꯇꯒꯤ ꯍꯥꯏꯔꯛꯏ, "ꯅꯪ ꯅꯥ ꯄꯥꯜꯂꯤꯗꯅ, ꯑꯅꯥ 12ꯕꯨ ꯅꯠꯇꯦꯅꯦ, ꯂꯨꯄꯥ 1 ꯍꯥꯏꯌꯨꯅꯦ, ꯂꯧꯅꯤꯡꯕ ꯃꯤꯅ ꯂꯧꯈꯤꯅꯤ꯫ ꯎꯀꯤꯜꯁꯤꯡ ꯊꯣꯔꯛꯈꯤꯁꯅꯨ, ꯀꯨꯏꯔꯔꯣꯏ꯫" ꯂꯩ ꯃꯆꯨꯒꯤ ꯀꯣꯛꯌꯦꯠ ꯌꯦꯠꯄ ꯁꯒꯣꯜ ꯒꯥꯔꯤ ꯊꯧꯕ ꯑꯃꯅ ꯑꯃꯨꯛ ꯍꯥꯏꯔꯛꯏ, "ꯍꯅꯨꯕꯁꯤꯁꯨ ꯃꯨꯂꯤꯌꯥꯅ ꯁꯨꯝꯍꯠꯈ꯭ꯔ ꯃꯥꯜꯂꯦꯅꯦ꯫ ꯃꯨꯂꯤꯌꯥꯅ ꯑꯇꯣꯞꯄꯗ ꯑꯃꯨꯛ ꯍꯟꯅ ꯌꯦꯡꯂꯛꯀꯗꯧ ꯃꯥꯟꯗꯦ꯫" ꯆꯦꯟꯁꯤꯡ ꯁꯥꯎꯅꯤꯡꯕꯅ ꯂꯣꯏꯔꯦ꯫ ꯃꯥꯅ ꯃꯈꯣꯏꯁꯤꯡ ꯑꯗꯨꯕꯨ ꯇꯥꯟꯅ ꯇꯥꯟꯅꯗꯨꯅ ꯈꯣꯡꯎꯞꯅ ꯀꯜꯂꯁꯤꯔꯥ ꯍꯥꯏꯕ ꯐꯥꯎꯕ ꯌꯧꯔꯦ꯫ ꯃꯈꯣꯏ ꯂꯣꯏꯅꯃꯛꯅ ꯃꯉꯣꯟꯗ ꯃꯨꯟꯅ ꯃꯨꯟꯅ ꯆꯥꯒꯗꯧꯕꯒꯨꯝ ꯌꯦꯡꯂꯤ꯫ ꯑꯗꯨꯒ ꯃꯈꯣꯏꯒꯤ ꯃꯔꯛꯇ ꯃꯨꯂꯤꯌꯥꯁꯨ ꯌꯥꯝꯅ ꯍꯔꯥꯎ ꯍꯔꯥꯎ ꯂꯩꯔꯤ꯫ ꯏꯀꯥꯏꯕ ꯍꯪꯒꯣꯏꯕ ꯑꯃꯠꯇ ꯌꯥꯎꯗꯅ ꯅꯣꯛꯐꯦꯠ ꯅꯣꯛꯐꯦꯠ ꯇꯧꯔꯗꯨꯅ, ꯃꯤꯠꯌꯦꯡ ꯅꯥꯌꯦꯡ ꯇꯧꯔꯗꯨꯅ, ꯃꯀꯣꯛꯇ ꯀꯨꯞꯂꯤꯕ ꯐꯤ ꯑꯗꯣ ꯏꯟꯊꯣꯛꯇꯨꯅ, ꯍꯥꯏꯗꯣꯛ ꯍꯥꯏꯗꯣꯛꯇꯨꯅ ꯃꯉꯛ ꯅꯣꯝꯃ ꯅꯣꯝꯃꯗꯨꯅ ꯋꯥ ꯉꯥꯡꯂꯤ꯫ ꯃꯁꯤꯒꯤ ꯃꯨꯂꯤꯌꯥꯁꯤꯃꯛꯅꯤ ꯅꯣꯡꯃ ꯃꯉꯣꯟꯗ ꯀꯩ ꯑꯃꯣꯝꯒꯨꯝ ꯆꯣꯡꯁꯤꯟꯈꯤꯕꯗꯣ꯫ ꯄꯨꯡ 4 ꯇꯥꯔꯦ꯫ ꯑꯣꯐꯤꯁꯥꯔꯁꯤꯡ, ꯎꯀꯤꯜꯁꯤꯡ ꯑꯃꯗꯤ ꯂꯣꯏꯅꯕꯁꯤꯡ ꯃꯔꯤ ꯃꯔꯤ ꯊꯣꯛꯅꯔꯛꯂꯤ꯫ ꯑꯣꯐꯤꯁꯥꯔꯁꯤꯡ ꯑꯗꯨꯅ ꯍꯋꯥ ꯒꯥꯔꯤꯁꯤꯡꯗ, ꯎꯀꯤꯜ ꯑꯃꯗꯤ ꯂꯣꯏꯅꯕꯁꯤꯡ ꯑꯗꯨꯅ ꯁꯒꯣꯜ ꯒꯥꯔꯤꯁꯤꯡꯅ ꯂꯩꯕ ꯃꯥꯏꯀꯩꯔꯣꯝꯗ ꯂꯥꯛꯂꯤ꯫ ꯒꯥꯔꯤ ꯊꯧꯕꯁꯤꯡꯅꯁꯨ ꯁꯒꯣꯜ ꯌꯥꯆꯜ ꯂꯥꯛꯁꯤꯜꯂꯤ꯫ ꯃꯌꯥꯝ ꯑꯗꯨꯒꯤ ꯃꯔꯛꯇꯒꯤ ꯈꯔꯅꯁꯨ ꯃꯨꯂꯤꯌꯥꯗ ꯃꯌꯥꯏ ꯀꯥꯅ ꯌꯦꯡꯂꯝꯂꯤ, ꯑꯗꯨꯒ ꯃꯈꯣꯏ ꯃꯈꯣꯏꯒꯤ ꯁꯒꯣꯜ ꯒꯥꯔꯤꯗ ꯀꯥꯈꯠꯈ꯭ꯔꯤ꯫ ꯈꯪꯍꯧꯗꯅ ꯃꯨꯂꯤꯌꯥꯅ ꯁꯖꯤꯛꯀꯤ ꯊꯨꯝꯃꯣꯛꯇꯣ ꯀꯣꯛꯊꯣꯛꯅꯔꯗꯨꯅ ꯅꯤꯡꯊꯤꯅ ꯃꯀꯦ ꯁꯦꯝꯂꯕ ꯁꯒꯣꯜ ꯒꯥꯔꯤ ꯑꯃꯒꯤ ꯃꯇꯨꯡꯗ ꯇꯥꯟꯅꯈ꯭ꯔꯦ꯫ ꯃꯗꯨꯗ ꯑꯪꯒ꯭ꯔꯦꯖꯗꯧꯅ ꯐꯦꯁꯟ ꯇꯧꯕ ꯎꯀꯤꯜ ꯑꯃ ꯇꯣꯡꯂꯤ꯫ ꯈꯣꯡ ꯊꯥꯐꯝ ꯑꯗꯨꯗ ꯁꯖꯤꯛꯇꯨ ꯊꯝꯂꯦ, ꯑꯗꯨꯒ ꯐꯨꯔꯈꯥꯎꯗꯒꯤ ꯀꯔꯤꯅꯣ ꯑꯃ ꯂꯧꯊꯣꯛꯂꯒ ꯃꯨꯂꯤꯌꯥꯗ ꯄꯤꯔꯤ꯫ ꯃꯨꯂꯤꯌꯥꯗꯣ ꯃꯣꯃꯣꯟ ꯅꯣꯛꯂꯤ꯫ ꯃꯈꯣꯏ ꯑꯅꯤꯅ ꯁꯥꯟꯅꯔꯤꯕ ꯋꯥꯔꯤ ꯑꯗꯣ ꯆꯦꯟꯁꯤꯡꯗꯤ ꯇꯥꯕ ꯐꯪꯗꯦ꯫ ꯉꯥꯏꯍꯥꯛꯀꯤ ꯃꯇꯨꯡꯗ ꯃꯨꯂꯤꯌꯥꯗꯣ ꯃꯌꯨꯝ ꯃꯥꯏꯀꯩ ꯄꯥꯡꯈ꯭ꯔꯦ꯫ ꯆꯦꯟꯁꯤꯡꯗꯣ ꯀ꯭ꯋꯥ ꯌꯣꯟꯕ ꯗꯨꯀꯥꯟ ꯑꯗꯨꯒꯤ ꯃꯃꯥꯡꯗ ꯄꯨꯝꯅꯃꯛ ꯀꯥꯎꯊꯣꯛꯈ꯭ꯔꯕꯒꯨꯝ ꯂꯦꯞꯇꯨꯅ ꯂꯩꯔꯦ꯫ ꯀ꯭ꯋꯥ ꯌꯣꯟꯕꯗꯨꯅ ꯗꯨꯀꯥꯟꯒꯤ ꯄꯣꯠ ꯂꯣꯏꯁꯤꯜꯂꯦ, ꯃꯐꯤ ꯍꯣꯡꯗꯣꯛꯂꯦ, ꯑꯗꯨꯒ ꯊꯣꯡ ꯂꯣꯟꯁꯤꯜꯂꯒ ꯀꯨꯝꯊꯔꯛꯂꯦ꯫ ꯃꯇꯝ ꯑꯗꯨꯇꯗ ꯆꯦꯟꯁꯤꯡ ꯑꯗꯣ ꯃꯤꯀꯞ ꯊꯣꯛꯂꯦ, ꯍꯪꯂꯛꯏ, "ꯗꯨꯀꯥꯟ ꯊꯣꯡ ꯂꯣꯜꯂꯕ꯭ꯔꯣ?" ꯀ꯭ꯋꯥ ꯌꯣꯟꯕꯗꯨꯅ ꯃꯥꯒꯤ ꯃꯇꯧ ꯑꯗꯨꯗ ꯃꯤꯅꯨꯡꯁꯤ ꯄꯣꯛꯂꯗꯨꯅ ꯍꯥꯏꯔꯛꯏ, "ꯊꯥꯀꯨꯔ ꯁꯥꯍꯦꯕ, ꯀꯔꯤ ꯃꯇꯧꯅꯣ? ꯃꯇꯝ ꯆꯥꯅ ꯂꯥꯌꯦꯡꯍꯧꯁꯤꯀꯣ꯫" ꯆꯦꯟꯁꯤꯡꯅ ꯉꯛꯅ ꯍꯥꯏꯔꯛꯏ, "ꯀꯔꯤꯅꯣ? ꯑꯩ ꯀꯩꯁꯨ ꯅꯥꯗꯦꯅ꯫" ꯀ꯭ꯋꯥ ꯌꯣꯟꯕꯗꯨꯅ ꯍꯥꯏꯔꯛꯏ, "ꯀꯩꯁꯨ ꯅꯥꯗꯦꯅ ꯍꯥꯏꯕꯗꯨꯗꯤ ꯌꯥꯗꯦꯅꯦ꯫ ꯄꯨꯡꯈꯥꯏ ꯑꯃꯔꯣꯝ ꯃꯐꯝ ꯑꯁꯤꯗ ꯆꯞ ꯌꯨꯡꯅ ꯑꯁꯤꯕꯗꯧꯅ ꯅꯥꯛ ꯌꯦꯠꯇ ꯀꯔꯤ ꯇꯧꯔꯤꯒꯦ ꯈꯪꯗꯕ ꯃꯈꯩ ꯂꯦꯞꯇꯨꯅ ꯂꯩꯔꯤ꯫ ꯂꯣꯏꯁꯪ ꯄꯨꯝꯅꯃꯛ ꯄꯨꯝꯍꯥꯡ ꯍꯥꯡꯂꯦ꯫ ꯗꯨꯀꯥꯟ ꯈꯨꯗꯤꯡꯃꯛꯁꯨ ꯊꯣꯡ ꯂꯣꯟꯅꯈ꯭ꯔꯦ꯫ ꯋꯥꯏ ꯁꯤꯠꯄ ꯐꯥꯎꯕ ꯋꯥꯏ ꯁꯤꯠꯂꯝꯂꯒ ꯍꯟꯈ꯭ꯔꯦ꯫ ꯃꯗꯨ ꯐꯥꯎꯕ ꯅꯪꯗꯤ ꯀꯔꯤꯃꯠꯇ ꯈꯪꯗꯕ ꯃꯈꯩ ꯂꯦꯞꯂꯤ꯫ ꯈꯪꯕꯨ ꯈꯪꯕ꯭ꯔꯥꯅꯦ? ꯃꯁꯤꯕꯨ ꯂꯥꯏꯅꯥ ꯅꯠꯇ꯭ꯔꯣ? ꯑꯔꯨꯕ ꯂꯥꯏꯅꯥꯅꯤꯅꯦ꯫ ꯊꯨꯅ ꯂꯥꯌꯦꯡꯍꯧꯁꯤ꯫" ꯆꯦꯟꯁꯤꯡꯅ ꯂꯤꯆꯩ ꯑꯗꯣ ꯄꯥꯏꯗꯨꯅ ꯊꯣꯡꯒꯥꯜꯂꯣꯝꯗ ꯊꯣꯔꯛꯂꯦ꯫ ꯂꯥꯞꯇꯛꯅ ꯃꯍꯥꯕꯤꯔꯗꯣ ꯃꯥꯒꯤ ꯁꯒꯣꯜ ꯒꯥꯔꯤ ꯑꯗꯣ ꯊꯧꯔꯗꯨꯅ ꯂꯥꯛꯂꯤ꯫ ꯃꯕꯥꯅꯤ ꯁꯒꯣꯜ ꯒꯥꯔꯤ ꯑꯗꯨꯗ ꯂꯥꯛꯂꯤ꯫ ꯂꯝꯕꯤꯗ ꯁꯦꯟ ꯁꯤꯡꯅ ꯍꯪꯂꯛꯏ, "ꯃꯍꯥꯕꯤꯔ, ꯉꯁꯤꯗꯤ ꯂꯨꯄꯥ ꯀꯌꯥ ꯇꯥꯜꯂꯒꯦ?" ꯃꯍꯥꯕꯤꯔꯅ ꯅꯣꯛꯂꯒ ꯍꯥꯏꯔꯛꯏ, "ꯃꯄꯨ ꯏꯕꯨꯡꯉꯣ, ꯉꯁꯤꯗꯤ ꯅꯨꯃꯤꯠ ꯆꯨꯞꯄ ꯑꯃ ꯂꯦꯝꯅ ꯂꯩꯔꯦ꯫ ꯀꯅꯥ ꯑꯃꯠꯇꯅ ꯂꯦꯝꯅ ꯐꯥꯎꯕ ꯇꯣꯡꯒꯦ ꯍꯥꯏꯔꯛꯇ꯭ꯔꯦ꯫ ꯃꯗꯨꯒꯤ ꯃꯊꯛꯇ ꯑꯃꯨꯛꯁꯨ ꯄꯩꯁꯥ 4ꯒꯤ ꯕꯤꯔꯤ ꯊꯛꯇꯣꯛꯂꯦ꯫" ꯉꯥꯏꯍꯥꯛ ꯇꯨꯃꯤꯟꯅ ꯂꯩꯔꯨꯔꯒ ꯁꯦꯟ ꯁꯤꯡꯅ ꯍꯥꯏꯔꯛꯏ, "ꯑꯩꯅ ꯅꯉꯣꯟꯗ ꯍꯥꯏꯅꯤꯡꯕꯗꯤ, ꯅꯨꯃꯤꯠ ꯈꯨꯗꯤꯡꯒꯤ ꯅꯪ ꯑꯩꯉꯣꯟꯗꯒꯤ ꯂꯨꯄꯥ 1 ꯂꯧꯔꯣ, ꯑꯗꯨꯒ ꯑꯩꯅ ꯍꯦꯛ ꯀꯧꯕꯒ ꯅꯪꯒꯤ ꯒꯥꯔꯤꯁꯦ ꯄꯨꯔꯒ ꯂꯥꯛꯎ꯫ ꯑꯗꯨ ꯑꯣꯏꯔꯕꯗꯤ ꯅꯪꯒꯤ ꯌꯨꯝꯕꯨꯕꯤ ꯑꯗꯣ ꯁꯖꯤꯛ ꯐꯥꯜꯂꯒ ꯀꯩꯊꯦꯜꯗ ꯌꯣꯟꯕ ꯆꯠꯂꯔꯣꯏꯗꯅ꯫ ꯌꯥꯔꯦꯀꯣ?" ꯃꯍꯥꯕꯤꯔꯒꯤ ꯃꯃꯤꯠꯇ ꯏꯔꯥ ꯆꯦꯜꯂꯛꯂꯦ, ꯍꯥꯏꯔꯛꯏ, "ꯏꯕꯨꯡꯉꯣ, ꯑꯩꯈꯣꯏꯅ ꯍꯧꯖꯤꯛ ꯆꯥꯔꯤꯕꯁꯤꯁꯨ ꯅꯍꯥꯛꯀꯤ ꯅꯔꯜꯅꯤ, ꯅꯍꯥꯛꯀꯤ ꯅꯔꯣꯏ ꯅꯅꯥꯎꯅꯤ꯫ ꯅꯍꯥꯛꯅ ꯀꯧꯅꯤꯡꯕ ꯃꯇꯝꯗ ꯍꯦꯛꯇ ꯀꯧꯕꯤꯔꯛꯎ꯫ ꯅꯉꯣꯟꯗꯒꯤ ꯄꯩꯁꯥ ꯂꯧꯕ꯫" ꯁꯦꯟ ꯁꯤꯡꯅ ꯋꯥ ꯃꯔꯛ ꯊꯠꯅ ꯍꯥꯏꯔꯛꯏ, "ꯅꯠꯇꯦ, ꯑꯩ ꯅꯉꯣꯟꯗ ꯂꯦꯝꯅ ꯊꯕꯛ ꯁꯨꯍꯟꯅꯤꯡꯗꯦ꯫ ꯅꯪ ꯑꯩꯉꯣꯟꯗꯒꯤ ꯂꯨꯄꯥ 1 ꯅꯣꯡꯃꯒꯤ ꯂꯧ꯫ ꯅꯪꯒꯤ ꯅꯨꯄꯤ ꯑꯗꯣ ꯁꯖꯤꯛ ꯑꯃꯨꯛ ꯐꯥꯜꯂꯒ ꯀꯩꯊꯦꯜꯗ ꯌꯣꯟꯕ ꯑꯃꯨꯛ ꯊꯥꯔꯨꯔꯅꯨ꯫ ꯅꯪꯒꯤ ꯏꯖꯠꯁꯦ ꯑꯩꯒꯤꯁꯨ ꯏꯖꯠꯅꯤ꯫ ꯑꯗꯨꯒ ꯄꯩꯁꯥ ꯅꯨꯡꯁꯥꯒꯤ ꯃꯊꯧ ꯇꯥꯔꯕꯁꯨ ꯆꯤꯡꯅꯕ ꯂꯩꯇꯅ ꯍꯥꯏꯔꯣ ꯂꯥꯎ꯫ ꯑꯗꯨꯒ ꯋꯥ ꯑꯃꯅ, ꯋꯥꯐꯝ ꯑꯁꯦ ꯃꯨꯂꯤꯌꯥꯗ ꯈꯪꯍꯟꯒꯅꯨꯀꯣ꯫ ꯃꯥꯅ ꯈꯪꯂꯒ ꯀꯔꯤꯕꯨ ꯀꯥꯟꯅꯗꯣꯏꯅꯣ?" ꯅꯨꯃꯤꯠ ꯀꯌꯥꯅꯤ ꯍꯧꯈ꯭ꯔꯦ꯫ ꯅꯣꯡꯃ ꯅꯨꯃꯤꯗꯥꯡ ꯋꯥꯏꯔꯝ ꯑꯃꯗ ꯃꯨꯂꯤꯌꯥꯗꯣ ꯁꯦꯟ ꯁꯤꯡꯒ ꯀꯣꯛ ꯍꯦꯛ ꯊꯦꯡꯅꯔꯦ꯫ ꯁꯦꯟ ꯁꯤꯡꯗꯣ ꯊꯕꯛ ꯁꯨꯕꯁꯤꯡꯒꯤ ꯈꯨꯠꯁꯨꯃꯜ ꯄꯤꯔꯨꯔꯒ ꯌꯨꯝꯂꯣꯝꯗ ꯍꯜꯂꯛꯂꯤꯕꯅꯤ꯫ ꯃꯐꯝ ꯑꯗꯣ ꯁꯦꯟ ꯁꯤꯡꯅ ꯃꯥꯒꯤ ꯈꯨꯗꯥꯡ ꯄꯥꯏꯈꯤꯕ ꯃꯐꯝ ꯑꯗꯨꯃꯛꯅꯤ꯫ ꯃꯨꯂꯤꯌꯥꯅ ꯀꯧꯕꯒꯤ ꯈꯣꯟꯖꯦꯜ ꯇꯥꯔꯛꯏ꯫ ꯃꯥ ꯈꯪꯂꯦꯞ ꯂꯦꯞꯄꯤ, ꯑꯗꯨꯒ ꯌꯦꯡꯊꯣꯔꯛꯏ꯫ ꯃꯨꯂꯤꯌꯥꯗꯣ ꯃꯥꯒꯤ ꯃꯥꯏꯀꯩꯔꯣꯝꯗ ꯆꯦꯜꯂꯛꯂꯤ, ꯍꯥꯏꯔꯛꯏ, "ꯀꯩꯗꯧꯔꯦ ꯃꯨꯂꯥ? ꯀꯔꯤꯒꯤꯅꯣ ꯆꯦꯜꯂꯛꯂꯤꯕꯗꯨꯕꯣ? ꯑꯩꯗꯤ ꯂꯦꯞꯇꯨꯅ ꯂꯩꯔꯤꯕꯁꯤꯗꯤ꯫" ꯃꯨꯂꯤꯌꯥꯅ ꯁꯣꯔ ꯊꯕꯦꯠ ꯊꯕꯦꯠ ꯍꯣꯟꯗꯨꯅ ꯍꯥꯏꯔꯛꯏ, "ꯑꯩ ꯅꯪꯒ ꯎꯅꯅꯤꯡꯗꯨꯅ ꯂꯩꯕ ꯀꯨꯏꯔꯛꯂꯕꯅꯤ꯫ ꯉꯁꯤ ꯅꯪ ꯑꯁꯣꯝꯗ ꯂꯥꯛꯄ ꯎꯕꯁꯤꯗ ꯆꯦꯜꯂꯛꯂꯤꯕꯁꯤꯅꯤ꯫ ꯑꯩ ꯍꯧꯖꯤꯛꯇꯤ ꯁꯖꯤꯛ ꯌꯣꯟꯕ ꯆꯠꯇ꯭ꯔꯦ꯫" ꯁꯦꯟ ꯁꯤꯡꯅ ꯍꯥꯏꯔꯛꯏ, "ꯌꯥꯝꯅ ꯐꯕ ꯋꯥꯅꯤꯅꯦ꯫ ꯑꯩꯅ ꯁꯖꯤꯛ ꯌꯣꯟꯕ ꯆꯠꯄꯗꯣ ꯅꯪ ꯎꯕ ꯌꯥꯎꯈ꯭ꯔꯕ꯭ꯔꯣ?" "ꯍꯣꯏ, ꯅꯣꯡꯃꯗꯤ ꯎꯈꯤ꯫" "ꯃꯍꯥꯕꯤꯔꯅ ꯅꯉꯣꯟꯗ ꯂꯣꯏꯅ ꯍꯥꯏꯗꯣꯛꯂꯕ꯭ꯔꯣ?" ꯑꯩꯅꯗꯤ ꯍꯥꯏꯗꯣꯛꯀꯅꯨ ꯍꯥꯏꯈꯤꯕꯅꯤ꯫ ꯃꯥꯗꯤ ꯑꯩꯉꯣꯟꯗ ꯋꯥ ꯑꯃꯠꯇ ꯂꯣꯠꯇꯦꯗ꯫" ꯃꯈꯣꯏ ꯑꯅꯤ ꯉꯥꯏꯍꯥꯛꯇꯤ ꯇꯨꯃꯤꯟ ꯂꯩꯅꯔꯦ꯫ ꯀꯔꯤ ꯉꯥꯡꯒꯗꯕꯅꯣ ꯈꯪꯅꯗꯔꯦ꯫ ꯈꯪꯍꯧꯗꯅ ꯃꯨꯂꯤꯌꯥꯅ ꯅꯣꯛꯐꯦꯠ ꯇꯧꯔꯗꯨꯅ ꯍꯥꯏꯔꯛꯏ, "ꯃꯐꯝ ꯑꯁꯤꯃꯛꯇꯗꯅꯦ ꯅꯪꯅ ꯑꯩꯒꯤ ꯈꯨꯗꯥꯡ ꯄꯥꯏꯈꯤꯕꯗꯣ꯫" ꯆꯦꯟ ꯁꯤꯡꯅ ꯏꯀꯥꯏꯔꯞ ꯇꯧꯅ ꯍꯥꯏꯔꯛꯏ, "ꯃꯗꯨꯒꯤ ꯋꯥꯗꯣ ꯀꯥꯎꯊꯣꯛꯈ꯭ꯔꯣ, ꯃꯨꯂꯥ, ꯑꯩꯁꯨ ꯀꯔꯤ ꯋꯥꯈꯜꯗꯒꯤꯅꯣ ꯈꯪꯗꯦ꯫" ꯃꯨꯂꯤꯌꯥꯅ ꯐꯨꯟꯒꯠꯂꯕ ꯈꯣꯟꯖꯦꯜꯗ ꯍꯥꯏꯔꯛꯏ, "ꯀꯔꯝꯅ ꯀꯥꯎꯒꯗꯧꯔꯤꯕꯅꯣ? ꯑꯁꯨꯝꯅ ꯈꯨꯗꯥꯡ ꯄꯥꯏꯈꯤꯕꯗꯨꯒꯤ ꯏꯀꯥꯏ ꯈꯨꯝꯅꯕꯗꯣ ꯍꯧꯖꯤꯛ ꯐꯥꯎꯕ ꯉꯥꯛꯄꯤꯅꯤ꯫ ꯂꯥꯏꯔꯕꯅ ꯃꯤꯕꯨ ꯄꯥꯝꯗ꯭ꯔꯕꯁꯨ ꯄꯥꯝꯗꯅ ꯊꯕꯛ ꯈꯨꯗꯤꯡꯃꯛ ꯇꯧꯕ ꯇꯥꯏ꯫ ꯅꯪꯅ ꯑꯩꯕꯨ ꯀꯟꯕꯤꯔꯦ꯫" ꯑꯗꯨꯒ ꯃꯈꯣꯏ ꯑꯅꯤ ꯑꯃꯨꯛ ꯇꯨꯃꯤꯟꯅ ꯑꯃꯨꯛ ꯂꯩꯅꯔꯦ꯫ ꯉꯥꯏꯍꯥꯛ ꯂꯩꯔꯒ ꯃꯨꯂꯤꯌꯥꯅ ꯑꯃꯨꯛ ꯍꯥꯏꯔꯛꯏ, "ꯅꯪꯅꯗꯤ ꯈꯜꯂꯝꯒꯅꯤ, ꯑꯩꯅ ꯅꯣꯛꯈꯦꯗꯨꯅ ꯂꯩꯊꯣꯛꯏ ꯍꯥꯏꯅ꯫" ꯆꯦꯟ ꯁꯤꯡꯅ ꯍꯥꯏꯔꯛꯏ, "ꯅꯠꯇꯦ, ꯅꯠꯇꯦ, ꯃꯨꯂꯤꯌꯥ, ꯑꯩ ꯃꯤꯀꯨꯞ ꯑꯃ ꯐꯥꯎꯕ ꯑꯗꯨꯝꯅ ꯂꯥꯟꯅ ꯈꯟꯈꯤꯗ꯭ꯔꯤ꯫" ꯃꯨꯂꯤꯌꯥꯅ ꯃꯣꯃꯣꯟ ꯅꯣꯛꯂꯗꯨꯅ ꯍꯥꯏꯔꯛꯏ, "ꯑꯩꯁꯨ ꯈꯪꯏ, ꯅꯪꯅ ꯑꯩꯕꯨ ꯂꯥꯟꯅ ꯈꯜꯂꯝꯂꯣꯏ ꯍꯥꯏꯅ꯫" ꯋꯥꯍꯩ ꯈꯔꯁꯦ ꯍꯥꯏꯔꯝꯂꯒ ꯃꯨꯂꯤꯌꯥꯗꯣ ꯅꯣꯛꯅ ꯅꯣꯛꯅ ꯆꯦꯟ ꯁꯤꯡꯗ ꯌꯦꯡꯂ ꯌꯦꯡꯂꯗꯨꯅ ꯃꯌꯨꯝ ꯃꯥꯏꯀꯩ ꯄꯥꯡꯈ꯭ꯔꯦ꯫ ꯃꯥꯂꯪꯕꯁꯨ ꯁꯪꯕꯥꯅꯕ ꯂꯧꯕꯨꯛ ꯁꯝꯂꯗꯨꯅ ꯃꯌꯨꯝ ꯃꯥꯏꯀꯩ ꯄꯥꯡꯈ꯭ꯔꯦ꯫ ꯀꯣꯔꯧꯍꯟꯕꯁꯨ ꯅꯨꯃꯤꯗꯥꯡꯒꯤ ꯃꯇꯝꯕꯥꯛꯇ ꯄꯣꯊꯥꯅꯕ ꯈꯣꯡꯁꯥꯜꯂꯛꯂꯦ꯫ ꯇꯥꯊꯔꯛꯂꯤꯕ ꯀꯣꯔꯧꯒꯤ ꯃꯉꯥꯜꯗ ꯆꯦꯟ ꯁꯤꯡ ꯑꯗꯣ ꯃꯨꯂꯤꯌꯥꯒꯤ ꯃꯥꯏꯀꯩ ꯌꯦꯡꯂꯗꯨꯅ ꯇꯨꯃꯤꯟꯅ ꯂꯦꯞꯇꯨꯅ ꯂꯩꯍꯧꯔꯤ꯫